ꯑꯍꯥꯟꯕꯃꯛꯇꯗ ꯃꯤꯌꯥꯝ ꯄꯨꯝꯅꯃꯛꯄꯨ ꯖꯦꯝꯁ ꯍꯩꯒ꯭ꯔꯨꯖꯝꯅ ꯈꯨꯔꯨꯝꯖꯔꯤ꯫ ꯗꯥꯏꯃꯟ ꯇꯤꯚꯤ ꯋꯥꯍꯣꯡ ꯔꯦꯗꯤꯑꯣꯒꯤ ꯐꯦꯁ ꯇꯨ ꯐꯦꯁ, 23rd April, ꯑꯌꯨꯛꯀꯤ ꯄꯨꯡ 11:30 ꯇꯥꯔꯛꯄ ꯃꯇꯝꯗ ꯗꯣꯛꯇꯔ ꯂꯦꯅꯤꯟ, ꯃꯤꯌꯥꯝꯅ ꯊꯣꯏꯗꯣꯛ ꯍꯦꯟꯅ ꯈꯪꯅꯕꯤꯔꯕ, ꯏꯀꯥꯏ ꯈꯨꯝꯅꯖꯔꯕ ꯗꯣꯛꯇꯔ, ꯐꯦꯁ ꯇꯨ ꯐꯦꯁꯇ ꯍꯌꯦꯡ ꯂꯦꯡꯁꯤꯟꯕꯤꯗꯨꯅ ꯑꯩꯈꯣꯏꯒꯤ ꯁ꯭ꯇꯨꯗꯤꯑꯣꯁꯤꯃꯛꯇꯗ ꯊꯧꯔꯝ ꯁꯔꯨꯛ ꯌꯥꯕꯤꯒꯅꯤ꯫ ꯂꯣꯏꯅꯅ ꯄꯨꯛꯅꯤꯡ ꯋꯥꯈꯜ ꯂꯩꯇꯥꯗꯕ, ꯂꯣꯏꯅꯅ ꯇꯣꯉꯥꯟ ꯇꯣꯉꯥꯟꯕ ꯑꯗꯣꯝ ꯑꯗꯣꯝꯒꯤ ꯄ꯭ꯔꯣꯕ꯭ꯂꯦꯝ ꯂꯩꯕꯁꯤꯡ ꯗꯣꯛꯇꯔ ꯂꯦꯅꯤꯟ ꯂꯩꯔꯤꯉꯩ ꯃꯇꯝ ꯂꯦꯡꯁꯤꯜꯂꯤꯉꯩꯗ ꯋꯥꯍꯪ ꯍꯪꯕꯤꯌꯨ꯫ ꯄꯨꯛꯅꯤꯡ ꯋꯥꯈꯜ ꯂꯩꯇꯥꯔꯁꯤ꯫ ꯊꯧꯔꯝ ꯑꯁꯤ ꯄꯨꯊꯣꯛꯄ ꯗꯥꯏꯃꯟ ꯗꯣꯅꯔꯁ, ꯂꯣꯏꯅꯅ ꯀꯣ-ꯁ꯭ꯄꯣꯟꯁꯔ ꯂꯤꯂꯤ ꯗ꯭ꯔꯤꯡꯀꯤꯡ ꯋꯥꯇꯔ, ꯂꯣꯏꯅꯅ ꯍꯥꯏꯔꯤꯕ ꯊꯧꯔꯝ ꯑꯁꯤꯗ ꯗꯥꯏꯃꯟ ꯇꯤꯚꯤꯒꯤ ꯐꯦꯃꯤꯂꯤ ꯃꯦꯝꯕꯔꯁꯤꯡꯅ ꯄꯨꯊꯣꯛꯆꯕ ꯑꯗꯨꯒꯨꯝꯕ ꯊꯧꯔꯝꯅꯤ꯫ ꯐꯦꯁ ꯇꯨ ꯐꯦꯁ ꯊꯧꯔꯝ ꯑꯁꯤ ꯇꯣꯉꯥꯟ ꯇꯣꯉꯥꯟꯕ ꯄ꯭ꯂꯦꯠꯐꯣꯔꯝ ꯅꯤꯄꯥꯟꯗ ꯂꯥꯟꯊꯣꯛꯆꯒꯅꯤ꯫ ꯗꯥꯏꯃꯟ ꯇꯤꯚꯤ ꯋꯥꯍꯣꯡ ꯔꯦꯗꯤꯑꯣꯒꯤ ꯄ꯭ꯂꯦꯠꯐꯣꯔꯝꯁꯤꯡ ꯇꯣꯉꯥꯟ ꯇꯣꯉꯥꯟꯕ ꯃꯅꯤꯄꯨꯔ ꯑꯣꯟꯂꯥꯏꯟ ꯔꯦꯗꯤꯑꯣ, ꯂꯣꯏꯅꯅ ꯑꯥꯏꯁꯀꯣꯝꯒꯤ 1 ꯇꯨ 9, ꯃꯁꯤ ꯈꯛꯇ ꯅꯠꯇꯅ ꯏꯂꯥꯏꯠ ꯇꯤꯚꯤ, ꯂꯣꯏꯅꯅ GTPL cable, ꯂꯣꯏꯅꯅ ꯗꯥꯏꯃꯟ ꯇꯤꯚꯤ ꯐꯦꯁꯕꯨꯛ ꯑꯃꯗꯤ ꯌꯨꯇ꯭ꯌꯨꯕ, ꯈꯨꯠꯁꯦꯝ ꯔꯦꯗꯤꯑꯣ ꯍꯥꯏꯔꯤꯕ ꯇꯣꯉꯥꯟ ꯇꯣꯉꯥꯟꯕ ꯄ꯭ꯂꯦꯠꯐꯣꯔꯝ ꯅꯤꯄꯥꯟꯗ ꯃꯤꯌꯥꯝꯒꯤꯗꯃꯛ ꯂꯥꯟꯊꯣꯛꯆꯒꯅꯤ꯫ ꯑꯩꯈꯣꯏꯒꯤ ꯅꯝꯕꯔ 9077282001ꯗ ꯑꯗꯣꯝꯅ ꯊꯧꯔꯝ ꯑꯁꯤꯗ ꯁꯔꯨꯛ ꯌꯥꯕꯤꯗꯨꯅ ꯄꯨꯛꯅꯤꯡ ꯋꯥꯈꯜ ꯂꯩꯇꯥꯗꯕ, ꯂꯣꯏꯅꯅ ꯗꯣꯛꯇꯔ ꯂꯦꯅꯤꯟ ꯂꯦꯡꯁꯤꯟꯕꯤꯔꯤꯉꯩꯗ ꯊꯧꯔꯝ ꯑꯁꯤ ꯁꯔꯨꯛ ꯌꯥꯕꯤꯌꯨ꯫ ꯑꯗꯣꯝ ꯑꯗꯣꯝꯒꯤ ꯄꯤꯛꯂꯤꯕ ꯑꯉꯥꯡꯁꯤꯡ ꯃꯣꯕꯥꯏꯜꯗ ꯂꯥꯏꯆꯨꯕ, ꯑꯗꯨꯒ ꯍꯥꯏꯔꯤꯕꯁꯤꯡ ꯑꯁꯤꯗꯁꯨ ꯄꯦꯔꯦꯟꯠꯁꯤꯡꯅ ꯁꯔꯨꯛ ꯌꯥꯕꯤꯌꯨ꯫ ꯂꯥꯟꯊꯣꯛꯆꯒꯗꯧꯔꯤꯕ ꯐꯦꯁ ꯇꯨ ꯐꯦꯁꯀꯤ ꯊꯧꯔꯝ ꯑꯌꯨꯛꯀꯤ ꯄꯨꯡ 11:30, 23rd April, ꯃꯌꯥꯝ ꯄꯨꯝꯅꯃꯛ ꯁꯔꯨꯛ ꯌꯥꯕꯤꯌꯨ ꯍꯥꯏꯗꯨꯅ ꯄꯨꯝꯅꯃꯛꯀꯤ ꯃꯐꯝꯗ ꯅꯣꯜꯂꯨꯛꯆꯔꯤ, ꯈꯨꯔꯨꯝꯖꯔꯤ꯫